ꯇꯦꯡꯅꯧꯄꯜ ꯗꯤꯁꯇ꯭ꯔꯤꯛꯀꯤ ꯃꯆꯤ ꯄꯨꯂꯤꯁ ꯁ꯭ꯇꯦꯁꯟ ꯑꯀꯣꯟꯕ ꯁꯃꯨꯀꯣꯝꯗꯒꯤ ꯁꯦꯀ꯭ꯌꯨꯔꯤꯇꯤ ꯐꯣꯔꯁꯦꯁꯁꯤꯡꯅ ꯊꯤꯕ ꯍꯨꯝꯕꯒꯤ ꯊꯕꯛ ꯆꯠꯊꯕꯗ ꯈꯨꯠꯂꯥꯏ ꯀꯌꯥ ꯐꯥꯒꯠꯂꯦ ꯍꯥꯏꯔꯤ꯫ ꯃꯅꯤꯄꯨꯔ ꯄꯨꯂꯤꯁꯀꯤ ꯀꯟꯇ꯭ꯔꯣꯜ ꯔꯨꯝꯗꯒꯤ ꯊꯥꯗꯣꯔꯛꯄ ꯄꯥꯎ ꯑꯃꯗ ꯁꯦꯀ꯭ꯌꯨꯔꯤꯇꯤ ꯐꯣꯔꯁꯦꯁꯁꯤꯡꯅ ꯊꯤꯕ ꯍꯨꯝꯕꯒꯤ ꯊꯕꯛ ꯆꯠꯊꯕꯗ ꯐꯥꯒꯠꯄ ꯉꯝꯂꯕ ꯈꯨꯠꯂꯥꯏꯁꯤꯡ ꯑꯗꯨꯗꯤ 12 bore single barrel gun country made, local made ꯑꯃ, ꯃꯖꯜ ꯂꯣꯗꯦꯗ ꯔꯥꯏꯐꯜ ꯑꯃ, improvised long range mortar local made ꯑꯅꯤ, ꯏꯝꯄ꯭ꯔꯣꯚꯥꯏꯖ explosive device 10, 9 MM pistol local made with magazine ꯑꯅꯤ, 7.62 MM SLR live round ꯃꯉꯥ, 7.62 MM AK live round ꯃꯉꯥ, 7.62 MM rim made .303 rifle live round 10, 5.56 MM INSAS rifle live round 11, 9 MM pistol live round ꯃꯉꯥ, ꯍꯦꯟ ꯒ꯭ꯔꯦꯅꯦꯗ ꯅꯝꯕꯔ .36 ꯇꯔꯨꯛ, ꯏꯂꯦꯛꯇ꯭ꯔꯤꯛ ꯗꯤꯇꯣꯅꯦꯇꯔ 10, 12 ꯕꯣꯔ ꯀꯥꯔꯇꯨꯁ ꯂꯥꯏꯚ ꯔꯥꯎꯟ ꯃꯉꯥ, ꯍꯦꯟꯁꯦꯠ ꯑꯃ, ꯂꯤꯊꯤꯌꯝ ꯑꯥꯏꯌꯟ ꯆꯥꯔꯖꯔ ꯑꯃ ꯍꯥꯏꯔꯤꯕꯁꯤꯡ ꯑꯁꯤꯅꯤ꯫ ꯇꯦꯡꯅꯧꯄꯜ ꯗꯤꯁꯇ꯭ꯔꯤꯛꯀꯤ ꯃꯆꯤ ꯄꯨꯂꯤꯁ ꯁ꯭ꯇꯦꯁꯟ ꯑꯀꯣꯟꯕ ꯁꯃꯨꯀꯣꯝꯗꯒꯤ ꯁꯦꯀ꯭ꯌꯨꯔꯤꯇꯤ ꯐꯣꯔꯁꯦꯁꯁꯤꯡꯅ ꯊꯤꯕ ꯍꯨꯝꯕꯒꯤ ꯊꯕꯛ ꯆꯠꯊꯕꯗ ꯈꯨꯠꯂꯥꯏ ꯀꯌꯥ ꯐꯥꯒꯠꯂꯦ ꯍꯥꯏꯔꯤ꯫ ꯃꯅꯤꯄꯨꯔ ꯄꯨꯂꯤꯁꯀꯤ ꯀꯟꯇ꯭ꯔꯣꯜ ꯔꯨꯝꯗꯒꯤ ꯊꯥꯗꯣꯔꯛꯄ ꯄꯥꯎ ꯑꯃꯗ ꯁꯦꯀ꯭ꯌꯨꯔꯤꯇꯤ ꯐꯣꯔꯁꯦꯁꯁꯤꯡꯅ ꯊꯤꯕ ꯍꯨꯝꯕꯒꯤ ꯊꯕꯛ ꯆꯠꯊꯕꯗ ꯐꯥꯒꯠꯄ ꯉꯝꯂꯕ ꯈꯨꯠꯂꯥꯏꯁꯤꯡ ꯑꯗꯨꯗꯤ 12 bore single barrel gun country made, local made ꯑꯃ, ꯃꯖꯜ ꯂꯣꯗꯦꯗ ꯔꯥꯏꯐꯜ ꯑꯃ, improvised long range mortar local made ꯑꯅꯤ, ꯏꯝꯄ꯭ꯔꯣꯚꯥꯏꯖ explosive device 10, 9 MM pistol local made with magazine ꯑꯅꯤ, 7.62 MM SLR live round ꯃꯉꯥ, 7.62 MM AK live round ꯃꯉꯥ, 7.62 MM rim made .303 rifle live round 10, 5.56 MM INSAS rifle live round 11, 9 MM pistol live round ꯃꯉꯥ, ꯍꯦꯟ ꯒ꯭ꯔꯦꯅꯦꯗ ꯅꯝꯕꯔ .36 ꯇꯔꯨꯛ, ꯏꯂꯦꯛꯇ꯭ꯔꯤꯛ ꯗꯤꯇꯣꯅꯦꯇꯔ 10, 12 ꯕꯣꯔ ꯀꯥꯔꯇꯨꯁ ꯂꯥꯏꯚ ꯔꯥꯎꯟ ꯃꯉꯥ, ꯍꯦꯟꯁꯦꯠ ꯑꯃ, ꯂꯤꯊꯤꯌꯝ ꯑꯥꯏꯌꯟ ꯆꯥꯔꯖꯔ ꯑꯃ ꯍꯥꯏꯔꯤꯕꯁꯤꯡ ꯑꯁꯤꯅꯤ꯫